ꯊꯃꯣꯏꯗ ꯀꯔꯝ ꯂꯥꯛꯈꯤꯕ ꯅꯪꯒꯤ ꯅꯨꯡꯁꯤꯕ ꯂꯩꯔꯝꯂꯦ ꯇꯥꯗꯕꯗ ꯅꯪꯒꯤ ꯅꯄꯥꯎꯗꯤ ꯇꯥꯗꯦ ꯊꯥꯗꯣꯛꯄ ꯉꯝꯂꯣꯏ ꯏꯅꯥꯛꯇꯒꯤ ꯑꯩꯒꯤ ꯅꯨꯡꯁꯤꯕꯅ ꯇꯥꯟꯅꯔꯤ ꯅꯪꯒꯤ ꯈꯣꯡꯊꯥꯡ ꯈꯨꯗꯤꯡꯂꯣꯟ ꯁꯦꯟꯅꯖꯩ ꯅꯨꯡꯁꯤꯔꯦ ꯅꯨꯡꯁꯤꯔꯦ ꯃꯥꯒꯤ ꯃꯇꯧꯁꯦ ꯅꯪꯉꯣꯟꯗ ꯂꯩꯇꯅ ꯀꯅꯥꯗ ꯂꯩꯗꯣꯏꯅꯣ ꯅꯨꯡꯁꯤꯔꯦ ꯅꯨꯡꯁꯤꯔꯦ ꯃꯥꯒꯤ ꯃꯇꯧꯁꯦ ꯅꯪꯉꯣꯟꯗ ꯂꯩꯇꯅ ꯀꯅꯥꯗ ꯂꯩꯗꯣꯏꯅꯣ ꯉꯁꯤꯒꯤ ꯃ꯭ꯌꯨꯖꯤꯛ ꯕꯦꯅꯁ ꯕꯦꯟ ꯑꯃꯗꯤ ISS ꯁꯣꯡ ꯑꯗꯨꯛꯀꯤ ꯃꯇꯤꯛ ꯊꯥꯒꯠꯆꯔꯤ ꯋꯥꯈꯜ ꯃꯥꯁꯨ ꯄꯦꯟꯖꯔꯔꯦ ꯃꯣꯃꯣꯟ ꯇꯧꯖꯩ ꯊꯃꯣꯏꯁꯤꯁꯨ ꯊꯃꯣꯏꯅ